This is a new beginning. Superstar ꯑꯣꯏꯔꯝꯕꯗꯒꯤ ꯃꯤꯌꯥꯝꯒꯤ ꯂꯤꯗꯔ ꯖꯣꯁꯦꯐ ꯕꯤꯖꯦ, ꯄ꯭ꯔꯖꯥ ꯃꯤꯂꯤꯌꯟꯁ ꯀꯌꯥꯒꯤ ꯁꯨꯄꯔꯁ꯭ꯇꯥꯔ꯫ ꯃꯍꯥꯛꯅ ꯀꯃꯟ ꯄꯤꯄꯜꯁꯤꯡꯒꯤ ꯈꯣꯜꯂꯥꯎꯕꯨ ꯇꯥꯈꯤ, ꯃꯇꯦꯡ ꯀꯌꯥꯁꯨ ꯇꯧꯈꯤ, ꯁ꯭ꯇꯨꯗꯦꯟꯠꯁꯤꯡꯕꯨꯁꯨ ꯁꯄꯣꯔꯠ ꯇꯧꯈꯤ꯫ ꯄꯣꯚꯔꯇꯤꯁ ꯂꯥꯏꯟꯗ ꯂꯩꯕ ꯑꯃꯗꯤ ꯈꯨꯗꯣꯡꯊꯤꯕ ꯇꯥꯔꯕ ꯐꯦꯃꯤꯂꯤꯁꯤꯡꯒꯤꯗꯃꯛ ꯃꯍꯥꯛꯅ ꯂꯦꯞꯈꯤ꯫ ꯃꯔꯝ ꯑꯗꯨꯅ ꯇꯥꯃꯤꯜ ꯅꯥꯗꯨꯒꯤ ꯄ꯭ꯔꯖꯥꯁꯤꯡꯅ ꯃꯍꯥꯛꯀ ꯑꯆꯦꯠꯄ ꯃꯔꯤ ꯊꯝꯈꯤ꯫ ꯃꯍꯥꯛꯀꯤ ꯃꯨꯚꯤꯗ ꯇꯤꯜꯂꯝꯕ ꯃꯤꯌꯥꯝ ꯈꯨꯗꯤꯡ ꯇꯞꯅ ꯇꯞꯅ ꯑꯁꯥ ꯑꯃꯒ ꯂꯣꯏꯅꯅ ꯃꯉꯣꯟꯗ ꯑꯣꯟꯁꯤꯜꯂꯛꯈꯤ꯫ ꯃꯤꯑꯣꯏ ꯀꯌꯥ ꯑꯃꯅ ꯆꯃꯝꯅꯍꯜꯂꯤ, ꯑꯗꯨꯒ ꯃꯤꯑꯣꯏ ꯀꯌꯥ ꯑꯃꯅ ꯃꯍꯥꯛꯄꯨ ꯅꯣꯛꯅꯩ, ꯃꯔꯝꯗꯤ ꯃꯍꯥꯛꯀꯤ ꯄꯣꯂꯤꯇꯤꯀꯦꯜ ꯖꯔꯅꯤ ꯑꯗꯨꯗ꯫ ꯑꯗꯨꯕꯨ ꯄꯨꯝꯅꯃꯛ ꯑꯗꯨ ꯅꯥꯊꯩꯗꯨꯅ ꯊꯝꯈ꯭ꯔꯒ ꯃꯍꯥꯛꯅ ꯀꯣꯟꯐꯤꯗꯦꯟꯁ, ꯗꯤꯁꯤꯄ꯭ꯂꯤꯟ ꯑꯃꯗꯤ ꯄ꯭ꯔꯖꯥꯁꯤꯡꯒꯤ ꯃꯤꯅꯨꯡꯁꯤꯒ ꯂꯣꯏꯅꯅ ꯉꯁꯤꯗꯤ ꯍꯤꯁꯇ꯭ꯔꯤ ꯍꯥꯏꯕꯗꯨ ꯑꯣꯏꯈ꯭ꯔꯦ꯫ ꯇꯥꯃꯤꯜ ꯅꯥꯗꯨꯒꯤ ꯂꯝꯕꯤ ꯁꯣꯔꯣꯛ ꯄꯨꯝꯕ ꯍꯔꯥꯎ ꯇꯌꯥꯝꯕ ꯐꯣꯡꯗꯣꯛꯇꯨꯅ ꯁꯄꯣꯔꯇꯔꯁꯤꯡꯅ ꯂꯥꯎ ꯈꯣꯡꯕ, ꯁ꯭ꯂꯣꯒꯥꯟ ꯂꯥꯎꯕ, ꯃꯤꯠꯇꯒꯤ ꯍꯔꯥꯎꯕꯒꯤ ꯄꯤ ꯇꯥꯈꯤꯕ ꯈꯪꯍꯧꯗꯦ꯫ ꯃꯤꯑꯣꯏ ꯀꯌꯥ ꯀꯌꯥꯅꯤ ꯃꯃꯤꯠꯇꯒꯤ ꯄꯤ ꯇꯥꯈꯤꯕ꯫ CM ꯑꯣꯏꯅ ꯋꯥꯁꯛ ꯂꯧꯈ꯭ꯔꯦ꯫ ꯃꯤꯌꯥꯝꯗ ꯋꯥꯁꯛꯇꯨꯅ, "Power is not for ruling people, it is for serving them." Tamil ꯅꯥꯗꯨꯅ ꯁꯥꯈꯤꯅꯤ ꯃꯗꯨꯗꯤ the rise of new leader꯫ Superstar ꯑꯃꯅ ꯁ꯭ꯀ꯭ꯔꯤꯟꯗ ꯊꯣꯛꯄꯗꯨ ꯅꯠꯇꯕ, ꯑꯗꯨꯕꯨ ꯉꯁꯤꯗꯤ ꯄ꯭ꯔꯖꯥꯁꯤꯡꯒꯤ ꯍꯤꯔꯣ ꯑꯃ ꯑꯣꯏꯅ ꯃꯍꯥꯛꯅ ꯃꯍꯥꯛꯀꯤ ꯁꯤꯅꯦꯃꯥꯗ ꯄ꯭ꯔꯖꯥ ꯃꯤꯂꯤꯌꯟꯁ ꯀꯌꯥꯅꯤ ꯑꯦꯟꯇꯔꯇꯦꯟ ꯇꯧꯍꯜꯂꯤꯕ, ꯅꯨꯡꯉꯥꯏꯍꯜꯂꯤꯕ, ꯑꯗꯨꯕꯨ ꯃꯤꯑꯣꯏꯕꯒꯤ ꯊꯃꯣꯏꯕꯨꯁꯨ ꯃꯍꯥꯛꯅ ꯖꯣꯏ ꯇꯧꯈꯤ꯫ ꯁꯨꯄꯔꯁ꯭ꯇꯥꯔ ꯑꯃꯗꯒꯤ ꯂꯤꯗꯔ, ꯁ꯭ꯀ꯭ꯔꯤꯟꯒꯤ ꯍꯤꯔꯣ ꯑꯣꯏꯔꯝꯕꯗꯒꯤ ꯉꯁꯤꯗꯤ ꯄ꯭ꯔꯖꯥꯁꯤꯡꯒꯤ ꯍꯤꯔꯣ ꯖꯣꯁꯦꯐ ꯕꯤꯖꯦ꯫ ꯖꯣꯁꯦꯐ ꯕꯤꯖꯦꯒꯤ ꯖꯔꯅꯤ ꯑꯗꯨꯅ ꯇꯥꯃꯤꯜ ꯅꯥꯗꯨꯒꯤ ꯁꯤꯝꯕꯣꯜ ꯑꯃꯁꯨ ꯑꯃꯗꯤ ꯑꯁꯥ ꯑꯃꯁꯨ ꯑꯣꯏꯔꯤ꯫ ꯑꯅꯧꯕ ꯆꯦꯞꯇꯔ ꯑꯃꯗꯤ ꯑꯅꯧꯕ ꯍꯤꯁꯇ꯭ꯔꯤ ꯑꯃꯁꯨ ꯉꯁꯤ ꯁꯦꯝꯈ꯭ꯔꯦ꯫ ꯖꯣꯁꯦꯐ ꯕꯤꯖꯦ, hats off to you, sir. Thank you. This is a new beginning.